ꯁꯤꯒꯤ ꯃꯈꯥ ꯆꯠꯊꯔꯛꯄ ꯑꯣꯏꯅ ꯑꯩꯈꯣꯏꯅ ꯁꯤ ꯐꯨꯇꯦꯖ ꯑꯁꯤ ꯐꯣꯜꯗꯔ ꯑꯃ ꯁꯦꯝꯈ꯭ꯔꯦ꯫ ꯑꯩꯈꯣꯏ ꯕꯤꯟ ꯑꯃ ꯇꯧꯔꯒ ꯐꯨꯇꯦꯖ ꯍꯥꯏꯅ ꯃꯃꯤꯡ ꯊꯥꯔꯦ꯫ ꯑꯗꯨꯒ ꯑꯩꯈꯣꯏꯅ ꯃꯅꯨꯡꯗ ꯑꯩꯅ ꯐꯨꯇꯦꯖ ꯈꯔ ꯍꯥꯞꯆꯤꯟꯖꯔꯦ꯫ ꯑꯩꯈꯣꯏꯒꯤ ꯐꯨꯇꯦꯖꯁꯤꯒꯤ ꯀꯔꯤ ꯀꯔꯤ ꯀꯩꯅꯣꯅꯣ, ꯐ꯭ꯔꯦꯝꯗ ꯀꯥꯞꯄꯛꯄꯅꯣ, ꯅꯠꯇ꯭ꯔꯒ ꯀꯔꯤ ꯀꯔꯤ ꯃꯉꯣꯟꯗ ꯂꯩꯔꯤꯕ ꯀꯂꯔ ꯁ꯭ꯄꯦꯁ ꯀꯔꯤ ꯀꯔꯤꯅꯣ ꯍꯥꯏꯕꯁꯦ ꯑꯩꯈꯣꯏꯅ ꯌꯦꯡꯒꯦ ꯍꯥꯏꯔꯒꯗꯤ ꯐꯨꯇꯦꯖꯇ ꯀꯥꯞꯄꯤꯔꯒ ꯃꯈꯥꯒꯤ ꯁꯤꯗꯩꯁꯤꯗ ꯑꯩꯈꯣꯏꯒꯤ ꯂꯤꯁ ꯚ꯭ꯌꯨꯁꯦ ꯁꯤ ꯀꯥꯞꯄꯤꯕ꯫ ꯑꯗꯨꯒ ꯑꯩꯅ ꯑꯃꯁꯨ ꯍꯥꯏꯖꯈ꯭ꯔꯦ, ꯁꯤꯒꯤ ꯑꯆꯧꯕꯗ ꯀꯥꯞꯄꯤꯔꯁꯨ ꯌꯥꯏ, ꯁꯤꯒꯤ ꯁ꯭ꯀ꯭ꯔꯤꯟ ꯃꯥꯟꯕ ꯈꯔ ꯆꯥꯎꯈꯠꯄꯁꯦ, ꯅꯠꯇ꯭ꯔꯒꯅ ꯁꯤꯗ ꯀꯥꯞꯄꯒꯅ ꯑꯩꯅ ꯑꯄꯥꯝꯕ ꯄꯣꯠꯇꯣ ꯑꯃꯨꯛꯇ ꯄꯨꯂꯞ ꯈꯟꯕ, ꯅꯠꯇ꯭ꯔꯒ ꯁꯤꯗ ꯄꯨꯂꯞ ꯈꯟꯕ, ꯅꯠꯇ꯭ꯔꯒ ꯏꯟꯊꯣꯛꯄꯤꯔꯒ ꯑꯩꯅ ꯑꯩꯈꯣꯏꯒꯤ ꯐꯨꯇꯦꯖ ꯃꯥꯟꯅꯕꯈꯩꯁꯦ ꯑꯣꯟꯊꯣꯛꯄꯤꯕ ꯌꯥꯏ꯫ ꯈꯤꯇꯪ ꯆꯥꯎꯅ ꯌꯦꯡꯁꯦ ꯍꯥꯏꯔꯒꯅ ꯁꯤꯁꯦ ꯑꯗꯨꯝ ꯆꯤꯡꯈꯠꯄꯤꯔꯣ, ꯑꯗꯨꯝ ꯍꯥꯏꯅ ꯆꯤꯡꯕ ꯈꯣꯠꯄ ꯌꯥꯅꯤꯀꯣ꯫ ꯁꯤꯗ ꯁꯤ ꯋꯥ ꯉꯥꯡꯕꯒꯤ ꯁꯔꯨꯛꯁꯦ ꯈꯥꯏꯗꯣꯛꯄꯤꯔꯒ ꯊꯝꯕꯤꯔꯒ ꯑꯇꯩ ꯁꯨꯃꯥꯏꯅ ꯄꯨꯁꯤꯟꯕꯤꯔꯁꯨ ꯌꯥꯏ꯫ ꯀꯔꯤꯒꯤꯅꯣ ꯍꯥꯏꯔꯒꯗꯤ ꯑꯩ ꯍꯧꯖꯤꯛ ꯎꯖꯈꯤꯕꯗ ꯁꯤꯒꯤ ꯂꯤꯁꯇ ꯌꯦꯡꯕ ꯃꯇꯝꯗ ꯁꯤꯒꯤ ꯋꯥ ꯉꯥꯡꯕꯁꯤꯅ 50 ꯐ꯭ꯔꯦꯝꯗ ꯑꯣꯏꯒꯦ, ꯑꯇꯩꯁꯤꯅ 24, 23.976 ꯐ꯭ꯔꯦꯝ ꯄꯔ ꯁꯦꯀꯦꯟꯗ ꯑꯣꯏꯕ꯫ ꯑꯗꯨꯒꯤ, ꯑꯗꯨꯒ ꯑꯆꯧꯕꯁꯤ ꯁꯤꯗ ꯃꯔꯛꯁꯤ ꯈꯤꯇꯪ ꯌꯦꯡꯉꯒꯅ ꯄꯨꯂꯞ ꯊꯣꯛꯑꯦ꯫ ꯑꯗꯨꯒ ꯊꯥꯡꯗꯣꯛ ꯊꯥꯡꯖꯤꯟ ꯇꯧꯒꯦ ꯍꯥꯏꯔꯒꯅ ꯁꯤ ꯊꯥꯡꯗꯣꯛꯄ ꯌꯥꯒꯅꯤ꯫ ꯔꯁꯦꯁꯁꯦ ꯑꯩꯅ ꯁꯤꯗ ꯍꯦꯟꯅ ꯍꯥꯞꯆꯤꯟꯕꯁꯨ ꯌꯥꯒꯤꯅꯤ, ꯑꯩꯅ ꯄꯥꯝꯖꯔꯒꯗꯤ 4K ꯍꯥꯞꯄꯁꯨ ꯌꯥꯏ꯫ ꯑꯗꯣ ꯑꯩꯅ ꯃꯃꯥꯡꯒꯤ ꯚꯤꯗꯤꯑꯣ ꯈꯔꯗ ꯑꯩꯅ ꯎꯠꯆꯈ꯭ꯔꯦ꯫ ꯑꯗꯨꯗꯤ ꯐ꯭ꯔꯦꯝꯁꯦ ꯃꯥꯟꯅꯍꯜꯂꯤꯈꯩ ꯑꯩꯈꯣꯏꯒꯤ ꯇꯥꯏꯝꯂꯥꯏꯟꯁꯦ ꯀꯩꯗ ꯁꯨꯒꯗꯧꯕꯅꯣ, ꯑꯩꯒꯤ ꯑꯥꯎꯠꯄꯨꯠꯁꯦ ꯀꯩꯗ ꯄꯤꯒꯗꯧꯕꯅꯣ ꯍꯥꯏꯕ ꯑꯩꯒꯤ ꯗꯤꯂꯤꯚꯔꯤꯗꯨꯒꯤ ꯃꯇꯨꯡ ꯏꯟꯅ ꯑꯩ ꯁꯤꯅꯦꯃꯥ ꯍꯣꯜꯗ ꯀꯥꯞꯀꯗꯕ꯭ꯔꯥ, ꯆꯨꯝꯅꯒꯤ ꯑꯩꯈꯣꯏꯒꯤ ꯇꯤꯚꯤ ꯌꯨꯝꯗ ꯂꯩꯖꯕ MIꯒꯤ ꯈꯪꯗꯦ, ꯁꯦꯝꯁꯪ ꯈꯪꯗꯦ, ꯑꯩꯈꯣꯏ ꯃꯣꯅꯤꯇꯔ ꯑꯃꯗ ꯌꯦꯡꯅꯅꯕꯒꯤꯔꯥ, ꯁꯝꯅ ꯍꯥꯏꯔꯕꯗ ꯂꯨꯍꯣꯡꯕꯒꯤꯒꯨꯝꯕ ꯅꯠꯇ꯭ꯔꯒ ꯌꯨꯇ꯭ꯌꯨꯕꯀꯤ ꯑꯣꯏꯒꯗ꯭ꯔꯥ, ꯑꯗꯨꯒꯤ ꯄꯣꯠꯇꯣ ꯂꯩꯖꯔꯦ꯫ ꯁꯤꯒꯤ ꯄꯣꯠꯁꯤꯡꯁꯦ ꯑꯩꯅ ꯁꯤꯒꯤ ꯐꯨꯇꯦꯖꯁꯦ ꯔꯥꯏꯠ ꯀ꯭ꯂꯤꯛ ꯇꯧꯔꯒ ꯁꯤꯗ ꯊꯥꯔꯤ ꯕꯤꯟ ꯐꯨꯇꯦꯖꯁꯦ ꯔꯥꯏꯠ ꯀ꯭ꯂꯤꯛ ꯊꯥꯔꯒ ꯁꯤꯗ ꯑꯟꯗꯣ ꯇꯧꯕꯒꯤꯁꯨ ꯍꯥꯏꯖꯔꯦ꯫ ꯑꯟꯗꯣ ꯇꯧꯔꯒ ꯊꯥꯡꯗꯣꯛ ꯊꯥꯡꯖꯤꯟ ꯇꯧꯕ ꯌꯥꯅꯤ, ꯆꯥꯎꯍꯟꯕꯤꯁꯨ ꯌꯥꯅꯤ꯫ ꯑꯗꯨꯒ ꯏꯁꯥꯒꯤ ꯁꯤꯖꯤꯟꯅꯕ ꯅꯨꯡꯉꯥꯏꯅꯅꯕꯒꯤꯗꯃꯛꯇ ꯁꯤꯒꯤ ꯏꯐꯦꯛ ꯁꯤ ꯑꯩꯈꯣꯏ ꯌꯥꯝ ꯇꯣꯏꯅ ꯁꯤꯖꯤꯟꯅꯗꯧꯔꯦ ꯍꯥꯏꯔꯒꯗꯤ ꯏꯐꯦꯛꯁꯤ ꯁꯨꯃꯥꯏꯅ ꯊꯝꯖꯔꯒ ꯏꯐꯦꯛꯁꯤꯒꯤ ꯅꯥꯀꯟꯗ ꯁꯤ ꯄꯣꯠꯁꯤꯁꯨ ꯊꯣꯛꯍꯟꯅꯤꯡꯉꯤ꯫ ꯀꯩꯅꯣꯗ ꯑꯩ ꯁꯥꯏꯃꯜꯇꯦꯅꯤꯌꯁꯂꯤ ꯑꯅꯤꯃꯛꯁꯤ ꯁꯤꯖꯤꯟꯅꯕ ꯄꯥꯝꯃꯤ ꯍꯥꯏꯔꯒꯗꯤ ꯁꯤꯒꯤ ꯐꯨꯇꯦꯖꯁꯤꯗ ꯄꯥꯏꯕꯤꯔꯒ ꯄꯨꯁꯤꯟꯕꯤꯔꯛꯑꯒ ꯁꯨꯃꯥꯏꯅ ꯇꯧ ꯃꯆꯨ ꯑꯃ ꯊꯣꯛꯂꯛꯏꯁꯦ, ꯑꯩꯈꯣꯏꯒꯤ ꯅꯤꯝ ꯃꯆꯨ ꯍꯥꯏꯒꯗ꯭ꯔꯥ, ꯗꯥꯔꯛ ꯕ꯭ꯂꯨ ꯍꯥꯏꯕ, ꯗꯥꯔꯛ ꯕ꯭ꯂꯨꯃꯛꯇꯤ ꯅꯠꯇ꯭ꯔꯦ, ꯁꯤ ꯕ꯭ꯂꯨ ꯑꯣꯏ ꯀꯔꯤ ꯑꯣꯏ ꯇꯧꯕ ꯑꯃ ꯊꯣꯛꯏ, ꯅꯤꯝ ꯃꯆꯨ ꯑꯃ ꯊꯣꯛꯏꯁꯦ꯫ ꯑꯁꯤꯁꯦ ꯑꯩꯅ ꯁꯤꯗ ꯖꯒꯥꯁꯦ ꯈꯟꯕ, ꯁꯤ ꯊꯝꯃꯨꯔꯥ, ꯁꯤ ꯊꯝꯍꯧꯔꯥ, ꯁꯤ ꯊꯝꯍꯧꯔꯥ, ꯁꯤ ꯃꯆꯨ ꯑꯃ ꯊꯣꯛꯂꯛꯏꯁꯦ꯫ ꯁꯤ ꯖꯒꯥꯁꯤꯗ ꯃꯥ ꯊꯝꯃꯛꯀꯦ ꯍꯥꯏꯔꯗꯤ ꯊꯝꯕ ꯌꯥꯗꯣꯏꯅꯤ, ꯁꯤ ꯊꯝꯕ ꯌꯥꯅꯤ, ꯁꯤ ꯊꯝꯕ ꯌꯥꯗꯣꯏ꯫ ꯁꯤ ꯊꯝꯖꯔꯒꯦ ꯍꯧꯖꯤꯛꯀꯤ ꯑꯣꯏꯅ꯫ ꯊꯥꯗꯔꯦ꯫ ꯊꯣꯛꯆꯔꯦ, ꯃꯥꯒꯤ ꯑꯣꯏꯅ ꯊꯣꯛꯂꯛꯑꯦ꯫ ꯁꯤꯁꯤꯒ ꯑꯩꯅ ꯄꯥꯝꯖꯕ ꯃꯑꯣꯡꯗ ꯃꯃꯤꯡꯗꯪ ꯑꯣꯏꯅ ꯄꯥꯝꯕ꯭ꯔꯥ, ꯅꯠꯇ꯭ꯔꯒ ꯁꯤ ꯊꯝꯕ ꯌꯥꯒꯗ꯭ꯔꯥ? ꯅꯪꯒꯤ ꯀꯔꯝꯕ ꯃꯑꯣꯡꯗ ꯄꯤꯛꯆꯔꯁꯦ ꯁꯨꯃꯥꯏꯅ ꯆꯥꯎꯅ ꯊꯝꯕꯅ ꯐꯕ꯭ꯔꯥ, ꯁꯨꯃꯥꯏꯅ ꯊꯝꯕꯅ ꯐꯕ꯭ꯔꯥ ꯍꯥꯏꯁꯦ ꯑꯩꯈꯣꯏꯅ ꯈꯟꯖꯔꯒ ꯏꯁꯥꯒꯤ ꯆꯣꯏꯁꯇ ꯊꯝꯕꯤꯔꯣ ꯁꯤꯃ꯫ ꯑꯗꯨꯒ ꯁꯤꯁꯦ ꯃꯅꯤꯡꯁꯤꯗ ꯕꯦꯛ ꯍꯟꯕ ꯃꯇꯝꯗ, ꯁꯤꯗ ꯀꯥꯞꯄ ꯃꯇꯝꯗ ꯃꯅꯤꯡ ꯁꯨꯔꯥꯡ ꯊꯣꯛꯂꯛꯀꯅꯤ꯫ ꯃꯔꯝꯗꯤ ꯀꯩꯅꯣ, ꯁꯤꯗꯤ ꯑꯣꯟꯂꯤ ꯃꯥꯒꯤ ꯄꯥꯔꯇꯤꯀꯨꯂꯔ ꯐꯨꯇꯦꯖꯁꯤꯒꯤ ꯀꯩꯅꯣꯁꯤꯗ ꯇꯣꯉꯥꯟꯅ ꯄꯨꯊꯣꯛꯆꯔꯛꯄꯅꯤꯅ, ꯃꯥꯒꯤ ꯃꯦꯟꯗꯤ ꯁꯤꯗ ꯄ꯭ꯔꯣꯖꯦꯛ ꯍꯥꯏꯅ ꯂꯩꯔꯤꯕꯁꯤ ꯑꯣꯏꯕ꯫ ꯑꯗꯨꯅ ꯃꯥ ꯁꯣꯝ ꯅꯥꯀꯟꯗ ꯏꯐꯦꯛ ꯑꯩꯅ ꯀꯥꯞꯄꯁꯨ ꯁꯤꯗ ꯁꯨꯃꯥꯏꯅ ꯀꯥꯞꯈꯤꯕꯗ ꯁꯤ ꯁꯣꯝ ꯊꯣꯛꯂꯛꯄꯅꯤ ꯑꯣꯏꯔꯣꯝꯗ꯫ ꯑꯗꯣ ꯍꯧꯖꯤꯛ ꯑꯩ ꯇꯥꯏꯝꯂꯥꯏꯟꯁꯦ ꯁꯦꯝꯗ꯭ꯔꯤ꯫ ꯇꯥꯏꯝꯂꯥꯏꯟꯁꯦ ꯁꯦꯝꯖꯔꯒꯦ꯫ ꯇꯥꯏꯝꯂꯥꯏꯟꯁꯦ ꯑꯩꯅ ꯔꯥꯏꯠ ꯀ꯭ꯂꯤꯛ ꯇꯧꯔꯒ ꯅ꯭ꯌꯨ ꯑꯥꯏꯇꯦꯝꯁꯤꯗ ꯆꯪꯉꯒ ꯁꯤꯀ꯭ꯋꯦꯟꯁꯁꯤꯗ ꯁꯦꯝꯕ ꯑꯃ, ꯅꯠꯇ꯭ꯔꯒꯅ ꯐꯥꯏꯜꯗ ꯆꯪꯉꯒ ꯅ꯭ꯌꯨꯗ ꯆꯪꯉꯒ ꯑꯩꯒꯤꯁꯤꯗ ꯁꯤꯀ꯭ꯋꯦꯟꯁꯇ ꯁꯦꯝꯕ ꯑꯃ꯫ ꯁꯣꯔꯠꯀꯠꯅ ꯀꯟꯇ꯭ꯔꯣꯜ N, ꯑꯗꯨꯒ ꯑꯦꯄꯜꯒꯤ ꯑꯣꯏꯔꯒꯅ ꯀꯃꯥꯟ N ꯑꯣꯏꯒꯗꯕꯅꯤꯀꯣ꯫ ꯑꯗꯣ ꯁꯤ ꯑꯩꯈꯣꯏꯅ ꯀꯔꯝ ꯑꯄꯥꯝꯕ, ꯃꯌꯥꯝꯒꯤ ꯑꯄꯥꯝꯕ ꯁꯤꯖꯤꯟꯅꯕꯤꯔꯣ꯫ ꯅꯠꯇ꯭ꯔꯒ ꯑꯩ ꯃꯃꯥꯡꯗꯁꯨ ꯍꯥꯏꯖꯈ꯭ꯔꯦ, ꯁꯤ ꯐꯨꯇꯦꯖ ꯑꯃ ꯑꯩꯅ ꯈꯜꯂꯒ, ꯑꯩꯅ ꯊꯥꯗꯔꯒ ꯑꯗꯨꯝ ꯊꯥꯗꯔꯒ ꯈꯟꯕꯁꯨ ꯑꯗꯨꯝ ꯌꯥꯒꯅꯤ꯫ ꯑꯗꯣ ꯁꯤꯒꯤ ꯑꯁꯣꯏꯕꯁꯨ ꯑꯩ ꯍꯥꯏꯖꯈ꯭ꯔꯦ, ꯃꯔꯝꯗꯤ ꯑꯩꯅ ꯁꯤꯒꯤ ꯄꯣꯠꯁꯤꯅ 24ꯗ ꯀꯥꯞꯄꯛꯄꯅꯤ꯫ ꯑꯗꯣ ꯑꯩꯗ ꯁꯤ ꯅꯠꯇ꯭ꯔꯒꯅ ꯁꯤ ꯀꯩꯅꯣꯒꯤꯁꯤꯅ, ꯁꯤꯅ 50ꯗ ꯀꯥꯞꯄꯛꯄꯅꯤ꯫ ꯑꯅꯤꯁꯦ ꯑꯝꯇ ꯃꯥꯟꯅꯗꯦ꯫ ꯑꯩꯅ ꯈꯪꯖꯕꯒꯤꯅꯤ 50 ꯐ꯭ꯔꯦꯝꯅꯤ ꯍꯥꯏꯖꯩꯁꯦ꯫ ꯑꯗꯨ ꯅꯠꯇꯕꯤꯗ ꯑꯃꯅ ꯁꯤ ꯊꯥꯗꯕ ꯃꯇꯝꯗ ꯁꯤꯁꯤꯅ 24 ꯐ꯭ꯔꯦꯝꯅꯤ꯫ ꯑꯩ ꯈꯪꯖꯕꯤ ꯉꯥꯛꯇꯅꯤ꯫ ꯈꯪꯖꯗꯕꯤ ꯁꯤꯁꯦ ꯏꯁꯥꯅ ꯈꯪꯖꯔꯒ ꯇꯧꯔꯒꯗꯤ ꯀꯥꯏꯗꯦ, ꯈꯪꯗꯕꯤꯗ ꯁꯣꯏꯗꯅ ꯇꯧꯔꯒꯗꯤ ꯍꯌꯦꯡ ꯑꯩꯅ ꯄꯤꯅꯤꯡꯉꯤꯕꯁꯤꯅ ꯀꯩꯅꯣꯗ 4Kꯗ ꯄꯤꯅꯤꯡꯉꯒ ꯁꯣꯏꯗꯅ ꯇꯥꯏꯝꯂꯥꯏꯟꯗꯨꯅ 2K, ꯁꯣꯔꯤ, HDꯒꯤ ꯁꯦꯝꯃꯨꯔꯒꯗꯤ ꯍꯌꯦꯡ ꯑꯥꯎꯠꯄꯨꯠꯇ ꯀꯩꯅꯣ, ꯑꯩꯈꯣꯏ ꯔꯤꯖꯜ ꯅꯠꯇ꯭ꯔꯒ ꯑꯄꯥꯝꯕ ꯄꯣꯠꯇꯣ ꯐꯪꯗꯕꯁꯨ ꯌꯥꯏ꯫ ꯑꯗꯨꯅ ꯈ꯭ꯋꯥꯏ ꯁꯣꯏꯗꯕꯤꯗ ꯅ꯭ꯌꯨ ꯆꯪꯉꯦ, ꯅ꯭ꯌꯨ ꯑꯥꯏꯇꯦꯝ ꯆꯪꯉꯦ, ꯁꯤꯀ꯭ꯋꯦꯟꯁꯁꯦ ꯀꯥꯞꯄꯦ꯫ ꯀꯥꯞꯄ ꯀꯥꯟꯗ ꯃꯥ ꯊꯣꯛꯂꯛꯑꯦ꯫ ꯊꯣꯛꯂꯛꯄꯗ ꯑꯩ ꯉꯔꯥꯡ ꯁꯤꯁꯦ ꯑꯩꯅ ꯁꯦꯝꯖꯈꯤꯕꯅꯤ, ꯁꯤ ꯅꯠꯇꯕ ꯑꯩ ꯁꯦꯝꯕꯗ ꯑꯃꯨꯛ ꯍꯥꯏꯖꯔꯛꯀꯦ꯫ ꯕ꯭ꯔꯣꯗꯀꯥꯁꯇ ꯆꯪꯉꯒꯅ ꯁꯤꯁꯤꯡꯁꯤꯅ ꯕ꯭ꯔꯣꯗꯀꯥꯁꯀꯤ ꯑꯩꯈꯣꯏ TVꯒꯨꯝꯕ ꯃꯌꯥꯝꯒꯤ ꯀꯩꯅꯣꯒꯤ ꯊꯥꯕꯒꯤ ꯂꯩꯔꯦ, ꯃꯣꯅꯣ ꯈꯟꯕ ꯑꯗꯨ꯫ ꯑꯗꯨꯒ HDꯗ ꯈꯜꯂꯒꯅ ꯁꯤ ꯂꯩꯔꯦ꯫ ꯃꯥꯒꯤ ꯁꯤꯗ ꯄꯤꯔꯤꯕ ꯄ꯭ꯔꯤꯁꯦꯠꯁꯤꯗ ꯃꯥ ꯄꯤꯔꯤ HD ꯗꯤꯂꯤꯚꯔꯤꯒꯤ ꯂꯩꯔꯦ, ꯑꯗꯨꯝ ꯀꯂꯔ ꯁ꯭ꯄꯦꯁ ꯔꯦꯛ 709 ꯂꯩꯔꯦ, ꯐ꯭ꯔꯦꯝ 25 ꯂꯩꯔꯦ꯫ ꯁꯤꯗ ꯁꯨꯝ ꯂꯣꯏ ꯗꯤꯇꯦꯜ ꯌꯦꯡꯕ ꯃꯇꯝꯗ ꯃꯥ ꯂꯣꯏ ꯄꯤꯖꯔꯛꯑꯅꯤ꯫ ꯁꯤꯗ ꯃꯈꯜ ꯃꯈꯜ ꯀꯂꯔ ꯁꯦꯝ, ꯑꯩꯈꯣꯏꯒꯤ ꯁꯥꯎꯟꯒꯤ ꯁꯦꯝꯄꯜ ꯔꯦꯠꯁꯦ 48ꯇ ꯂꯩ, ꯑꯗꯨꯒ ꯑꯦꯁꯄꯦꯛ ꯔꯦꯁꯤꯌꯣꯅ ꯁ꯭ꯀ꯭ꯋꯥꯔꯁꯤꯗ ꯂꯩ꯫ ꯑꯩ ꯁꯤ ꯃꯇꯥꯡꯁꯦ ꯑꯃꯨꯛꯀ ꯍꯟꯅ ꯍꯥꯏꯖꯔꯛꯀꯦ꯫ ꯑꯩꯈꯣꯏꯅ ꯇꯧꯗꯣꯏꯁꯦ ꯀꯔꯤꯗ ꯇꯧꯒꯗꯧꯕꯅꯣ ꯍꯥꯏꯕꯗꯣ ꯑꯩꯈꯣꯏꯒꯤ ꯀꯩꯅꯣꯁꯤꯗ ꯇꯥꯏꯝꯂꯥꯏꯟꯁꯦ ꯑꯩ ꯁꯦꯝꯗ꯭ꯔꯤ, ꯁꯦꯝꯗꯣꯔꯦ꯫ ꯑꯩ ꯇꯥꯏꯝꯂꯥꯏꯟꯁꯦ HDꯗ ꯄꯤꯒꯗꯕꯅꯤ꯫ HDꯁꯤꯗ ꯑꯩꯁꯤꯗ ꯃꯈꯜ ꯃꯌꯥꯝ ꯂꯩꯔꯦ꯫ HD 4K ꯂꯩꯔꯦ, UHDꯒꯤ 4K ꯂꯩꯔꯦ, ꯑꯗꯒꯤ 4K HDR ꯂꯩꯔꯦ꯫ ꯑꯗꯣ ꯑꯩꯗꯤ ꯁꯤꯒꯨꯝꯕꯁꯦ ꯀꯩꯝ ꯗꯔꯀꯥꯔ ꯇꯥꯗꯦ꯫ HDꯁꯦ ꯑꯩ ꯈꯜꯂꯦ꯫ HDꯁꯦ ꯑꯩ ꯍꯧꯖꯤꯛ ꯀꯌꯥ ꯈꯪꯒꯗꯕꯅꯣ? ꯐ꯭ꯔꯦꯝ ꯔꯦꯠꯁꯦ ꯑꯩꯈꯣꯏꯒꯤ 25, 29, 50, 60 ꯂꯩꯔꯦ꯫ ꯑꯗꯣ ꯑꯩꯒꯤ ꯑꯣꯏꯅꯗꯤ ꯑꯩꯈꯣꯏꯗꯤ ꯄꯥꯜ ꯁ꯭ꯇꯦꯟꯗꯔꯗꯇ ꯂꯩꯕꯅꯤꯅ ꯃꯥꯏꯁꯤꯁꯨ ꯑꯗꯨꯝ ꯄꯥꯜ ꯍꯥꯏꯕꯒꯤ ꯀꯩꯅꯣꯗ ꯂꯩꯔꯝꯒꯅꯤ꯫ ꯄꯥꯜ ꯁ꯭ꯇꯦꯟꯗꯔꯗꯅꯤꯅ ꯑꯩꯈꯣꯏꯅ ꯄꯥꯜꯒꯤ, PAL ꯄꯥꯜꯗꯨꯅꯤꯀꯣ, NTSC ꯅꯠꯇꯕ, ꯄꯥꯜꯒꯤ ꯁ꯭ꯇꯦꯟꯗꯔꯗ ꯂꯩꯒꯗꯕꯅꯤꯅ ꯁꯦꯇꯤꯡꯁꯦ ꯀꯥꯞꯄꯦ꯫ ꯁꯤ ꯈꯜꯂ ꯃꯇꯨꯡꯗ HD ꯁꯤ ꯍꯥꯏꯐꯦꯠꯇꯪ ꯀ꯭ꯂꯤꯛ, ꯁꯤꯗꯪ ꯆꯥꯎꯔꯥꯛꯄ ꯀ꯭ꯂꯤꯛ ꯑꯃ ꯇꯧꯕ ꯃꯇꯝꯗ ꯃꯥꯒꯤ ꯂꯣꯏ ꯄꯤꯔꯛꯄꯁꯦ꯫ ꯑꯁꯤ ꯃꯈꯥꯗ ꯑꯩꯈꯣꯏ ꯈꯟꯕꯤꯔꯦ꯫ ꯁꯦꯇꯤꯡ ꯆꯪꯉꯦ꯫ ꯁꯦꯇꯤꯡꯁꯤꯗ ꯀꯁꯇꯝꯗ ꯆꯪꯉꯀꯥꯟꯗ ꯃꯌꯥꯝꯁꯦ ꯈꯟꯕ ꯌꯥꯒꯅꯤ꯫ ꯑꯩꯅ ꯄꯥꯝꯃꯤ ꯄꯣꯠꯁꯦ DSLRꯗ ꯄꯥꯝꯕ꯭ꯔꯥ, ꯀꯩꯗ ꯄꯥꯝꯃꯤ? ꯑꯗꯣ ꯑꯩ ꯍꯧꯖꯤꯛꯇꯣ DSLRꯗ ꯀꯥꯞꯄꯅꯤꯅ ꯑꯩ DSLR ꯑꯗꯨꯝ ꯊꯝꯕꯁꯨ ꯌꯥꯔꯦ꯫ ꯅꯠꯇ꯭ꯔꯒꯅ ꯑꯩꯅ ꯏꯁꯥꯅ ꯈꯪꯖꯔꯒ ꯑꯩꯈꯣꯏꯒꯤ ꯑꯦꯅꯤ ꯄꯥꯁꯤ ꯃꯌꯥꯝꯁꯤꯗꯒꯤ ꯐꯣꯔꯃꯦꯠ ꯑꯃ ꯈꯟꯕꯤꯔꯕ ꯌꯥꯔꯦ꯫ ꯔꯦꯗꯅ ꯀꯥꯞꯄ꯭ꯔꯥ, ꯁꯣꯅꯤꯅ ꯀꯥꯞꯄ꯭ꯔꯥ, ꯅꯠꯇ꯭ꯔꯒ HDVꯔ ꯀꯔꯤꯅꯣ? ꯑꯗꯨꯒ ꯁꯤꯁꯤꯗ ꯃꯌꯥꯝꯅ DNxꯁꯦ ꯑꯩꯈꯣꯏ ꯁꯤꯗ ꯑꯌꯥꯝꯕ ꯁꯨꯒꯗꯧꯕꯅꯦ꯫ ꯑꯩꯈꯣꯏ ꯀꯩꯅꯣꯒꯤꯗꯤ, ꯋꯤꯟꯗꯣꯁꯀꯤ ꯀꯩꯅꯣꯁꯤꯡꯅ ꯁꯨꯕꯗꯤ ꯑꯩꯈꯣꯏꯒꯤ DNxHRꯒꯨꯝꯕ ꯅꯠꯇ꯭ꯔꯒ DNxHCꯒꯨꯝꯕꯁꯦ ꯁꯤ ꯁꯨꯒꯗꯧꯕꯅꯤ꯫ ꯑꯁꯤꯁꯤꯗ 1080i ꯍꯥꯏꯕ ꯑꯃꯒ P ꯍꯥꯏꯕ ꯑꯃꯒ ꯂꯩꯔꯦ꯫ Iꯁꯤꯅ ꯏꯟꯇꯔꯂꯦꯁ ꯍꯥꯏꯕꯅꯤ, Pꯁꯤꯅ ꯄ꯭ꯔꯣꯒ꯭ꯔꯦꯁꯤꯞ ꯍꯥꯏꯕꯅꯤ꯫ ꯑꯩ ꯁꯤꯒꯤꯁꯨ ꯑꯩ ꯍꯥꯏꯖꯔꯛꯀꯦ꯫ ꯑꯩ ꯁꯤꯗ ꯑꯩꯅ PPT ꯃꯆꯥ ꯑꯃ ꯁꯦꯝꯃ ꯊꯝꯕꯅꯤ, ꯎꯠꯄ ꯅꯨꯡꯉꯥꯏꯅꯕ ꯍꯥꯏꯅ, ꯑꯗꯨꯁꯨ ꯎꯠꯆꯔꯛꯀꯦ꯫ ꯍꯧꯖꯤꯛ ꯎꯠꯇ꯭ꯔꯤꯉꯩꯁꯤꯗ ꯀꯁꯇꯝꯗ ꯆꯪꯕ ꯃꯇꯝꯗ ꯑꯩꯒꯤ ꯍꯧꯖꯤꯛꯁꯦ ꯑꯩꯒꯤꯗꯤ ꯈꯪꯖꯕꯗ ꯀꯁꯇꯝꯁꯤ ꯆꯪꯉ ꯀꯁꯇꯝ ꯑꯣꯏꯅ ꯊꯝꯕꯁꯨ ꯌꯥꯔꯦ꯫ ꯑꯩꯅ ꯗꯥꯏꯔꯦꯛ ꯑꯗꯨꯝ ꯀꯁꯇꯝ ꯊꯝꯃꯒ ꯁꯤꯗ ꯂꯣꯏ ꯁꯦꯝꯖꯕ ꯑꯃ, ꯅꯠꯇ꯭ꯔꯒ ꯀꯁꯇꯝꯁꯤ ꯆꯪꯉꯒ ꯁꯤꯗꯒꯤ ꯈꯜꯂꯛꯄ ꯃꯇꯝꯗ ꯑꯩꯗꯤ DSLR ꯀꯥꯞꯄꯅꯤꯅ DSLRꯁꯤꯗ ꯗꯥꯏꯔꯦꯛ ꯊꯝꯕꯤꯔꯁꯨ ꯌꯥꯔꯦ꯫ 25 ꯐ꯭ꯔꯦꯝ ꯂꯩꯔꯦ꯫ ꯐ꯭ꯔꯦꯝꯁꯤ ꯃꯈꯜ ꯂꯣꯏ ꯂꯩꯒꯅꯤ꯫ ꯑꯗꯣ ꯑꯩ 25 ꯈꯜꯂꯁꯨ ꯌꯥꯏ, 24 ꯈꯜꯂꯁꯨ ꯌꯥꯏ꯫ ꯑꯗꯣ ꯑꯩ 25 ꯊꯝꯖꯔꯒꯦ꯫ ꯑꯩꯈꯣꯏꯒꯤ ꯁ꯭ꯇꯦꯟꯗꯔꯠ ꯀꯩꯅꯣꯁꯦ ꯑꯩꯈꯣꯏꯒꯤ 25 ꯁꯤꯖꯤꯟꯅꯕꯅꯤꯅ꯫ ꯄꯤꯛꯁꯦꯜ ꯁ꯭ꯀ꯭ꯋꯥꯔꯁꯦ ꯌꯥꯔꯤꯈꯩ ꯄꯤꯛꯁꯦꯜ ꯁ꯭ꯀ꯭ꯋꯥꯔ ꯊꯝꯕꯤꯌꯨ, ꯑꯇꯩ ꯑꯗꯨꯝ ꯄꯥꯏꯕꯤꯔꯨꯅꯨ꯫ ꯑꯁꯤꯁꯤ ꯑꯩꯈꯣꯏꯅ ꯋꯥꯏꯠ ꯁ꯭ꯀ꯭ꯔꯤꯟꯒꯤ DV ꯄꯥꯜ, ꯁꯤ ꯑꯩꯈꯣꯏ ꯄꯥꯜꯒꯤ ꯍꯥꯏꯁꯦ, ꯄꯥꯜꯒꯤꯗ ꯂꯥꯛꯄ ꯈꯣꯠꯄꯗ ꯃꯥꯒꯤ ꯏꯃꯦꯖ ꯁꯥꯏꯖꯁꯤ ꯍꯣꯡꯉꯛꯀꯅꯤ꯫ ꯁꯤꯁꯤꯡꯁꯦ ꯋꯥꯔꯤ ꯁꯤꯗ ꯁꯤ ꯍꯣꯡꯉꯛꯀꯅꯤ꯫ ꯁꯤꯒꯨꯝꯕ ꯁꯥꯏꯖꯁꯦ ꯑꯩꯈꯣꯏꯅ ꯁꯤꯁꯦ ꯍꯌꯦꯡ ꯐ꯭ꯔꯦꯝ ꯀꯩꯅꯣ ꯆꯥꯟꯅꯔꯛꯇꯕ, ꯍꯥꯏꯗꯤ ꯏꯃꯦꯖꯇꯣ ꯑꯩꯈꯣꯏꯒꯤ ꯗꯤꯁꯇꯣꯔꯁꯟ ꯊꯣꯛꯄ ꯅꯠꯇ꯭ꯔꯒꯅ ꯑꯩꯈꯣꯏꯒꯤ ꯆꯞꯁꯤꯜꯂꯛꯄ, ꯁꯥꯡꯗꯣꯔꯛꯄ ꯑꯃ ꯂꯥꯛꯀꯅꯤ꯫ ꯑꯗꯨꯅ ꯁ꯭ꯀ꯭ꯋꯥꯔ ꯊꯝꯕꯤꯌꯨ꯫ ꯑꯦꯅꯥꯃꯣꯔꯐꯤꯛꯁꯦ ꯊꯝꯕꯤꯔꯨꯔꯅꯨ, ꯃꯔꯝꯗꯤ ꯑꯩꯈꯣꯏ ꯑꯦꯅꯥꯃꯣꯔꯐꯤꯛ ꯂꯦꯟꯁ ꯁꯤꯖꯤꯟꯅꯗꯦ ꯑꯩꯈꯣꯏꯅ꯫ ꯄꯤꯛꯁꯦꯜ ꯁ꯭ꯀ꯭ꯋꯥꯔ ꯊꯝꯕꯤꯔꯦ꯫ ꯐꯤꯜꯁꯦ ꯄ꯭ꯔꯣꯒ꯭ꯔꯦꯁꯤꯞ ꯁ꯭ꯀꯦꯟꯅꯦ꯫ ꯄ꯭ꯔꯣꯒ꯭ꯔꯦꯁꯤꯞꯁꯦ ꯀꯩꯅꯣ ꯑꯩ ꯍꯥꯏꯖꯔꯛꯈꯤ ꯍꯧꯖꯤꯛ ꯁꯤ ꯂꯣꯏꯔꯕꯒ꯫ ꯑꯗꯣ ꯄ꯭ꯔꯣꯒ꯭ꯔꯦꯁꯤꯞ ꯁ꯭ꯀꯦꯟꯁꯤꯗ ꯑꯩꯈꯣꯏꯅ ꯊꯝꯕ ꯑꯃ ꯌꯥꯔꯦ, ꯅꯠꯇ꯭ꯔꯒꯅ DV ꯄꯥꯜꯗ ꯑꯣꯏꯔꯒꯗꯤ ꯑꯩꯈꯣꯏꯅ ꯃꯥꯒꯤ ꯑꯞꯄꯔ ꯐꯤꯜ ꯐꯥꯁ ꯍꯥꯏꯕ ꯑꯃ, ꯑꯩꯈꯣꯏ ꯂꯣꯋꯔ ꯐꯤꯜ ꯍꯥꯏꯕ ꯑꯃ ꯂꯩꯒꯅꯤ꯫ ꯑꯞꯄꯔꯒ ꯂꯣꯋꯔꯒꯁꯦ ꯀꯔꯤꯅꯣ ꯍꯥꯏꯔꯒꯗꯤ, ꯑꯩ ꯁꯣꯝ ꯅꯥꯀꯟꯒꯤ ꯑꯣꯏꯅꯥ ꯊꯪꯕꯒꯤ ꯁꯤꯁꯦ ꯍꯥꯏꯖꯔꯛꯀꯦ꯫ ꯑꯩꯈꯣꯏꯒꯤ ꯇꯤꯚꯤ ꯃꯣꯅꯤꯇꯔꯒꯤ ꯀꯩꯅꯣꯁꯤꯡꯁꯦ, ꯁꯤꯗ ꯀꯨꯞꯅ ꯁꯨꯝ ꯌꯦꯡꯉꯒꯗꯤ ꯑꯉꯧꯕꯁꯦ ꯀꯩ ꯀꯨꯞꯅ ꯌꯦꯡꯕꯗ ꯑꯩꯈꯣꯏ ꯗꯣꯠ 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 ꯃꯌꯥꯝ ꯌꯥꯎꯕꯅꯦ꯫ ꯄꯤꯛꯁꯦꯜ ꯍꯥꯏꯒꯗ꯭ꯔꯥ? ꯄꯤꯛꯁꯦꯜꯁꯦ ꯃꯥꯅ ꯁꯦꯀꯦꯟ ꯑꯃꯗ ꯂꯥꯏꯟꯁꯦ ꯁ꯭ꯀꯦꯟ ꯇꯧꯔ ꯇꯧꯔ ꯆꯠꯀꯗꯕꯅꯦꯕ꯫ ꯑꯩꯈꯣꯏ ꯄꯤꯛꯆꯔ ꯊꯣꯛꯂꯛꯏ ꯁꯤꯗ ꯑꯩꯈꯣꯏ ꯃꯤꯠꯅ ꯎꯕ ꯃꯥꯟꯕ ꯋꯥꯅꯤ, ꯑꯩꯈꯣꯏꯒꯤ ꯃꯤꯠꯅ ꯎꯕ ꯃꯥꯟꯕ ꯋꯥꯅꯤ, ꯇꯁꯦꯡꯅ ꯌꯦꯡꯉꯨꯔꯒꯗꯤ ꯃꯁꯤ ꯑꯩꯈꯣꯏꯅ ꯁꯦꯀꯦꯟ ꯑꯃꯗ ꯑꯩꯈꯣꯏꯒꯤ ꯃꯥꯒꯤ ꯆꯤꯡꯉꯤꯕꯁꯦ, ꯃꯊꯛꯇꯒꯤ ꯆꯤꯡꯊꯔꯛꯄꯁꯤꯅ ꯃꯈꯥ ꯐꯥꯎꯁꯦ ꯑꯩꯈꯣꯏꯒꯤ ꯃꯩꯒꯤ ꯁꯤꯒꯅꯦꯜ, ꯍꯥꯏꯗꯤ ꯃꯥꯒꯤ ꯁꯤꯒꯅꯦꯜꯁꯦ ꯆꯦꯜꯂꯦ꯫ ꯆꯦꯟꯕꯁꯦ 1, 2, 3, 4 ꯍꯥꯏꯅ ꯂꯥꯏꯟꯁꯦ ꯑꯃꯨꯛꯇꯗ ꯍꯥꯏꯅ ꯆꯤꯡꯉ ꯆꯤꯡꯉ ꯆꯠꯈꯤꯕꯅꯦ꯫ ꯑꯗꯣ ꯏꯁꯝ ꯁꯝꯅ ꯍꯥꯏꯔꯕꯗ ꯁꯤꯗ 0 ꯂꯩꯔꯦ, 1, 2, 3 ꯍꯥꯏꯅ ꯁꯨꯝ ꯆꯠꯂꯛꯀꯗꯧꯕꯁꯤꯗ 0ꯗꯒꯤ ꯍꯧꯕ ꯑꯃ, ꯅꯠꯇ꯭ꯔꯒꯅ 1ꯗꯒꯤ ꯍꯧꯕ ꯑꯃ꯫ 0ꯗꯒꯤ ꯍꯧꯔꯒꯗꯤ 1ꯁꯦ ꯀꯥꯜꯂꯒ 2, 4, 6 ꯍꯥꯏꯅ ꯆꯣꯡ ꯆꯣꯡ ꯆꯠꯀꯅꯤ꯫ ꯅꯠꯇ꯭ꯔꯒꯅ ꯂꯣꯋꯔ ꯐꯤꯜꯗꯒꯤ ꯍꯧꯔꯒꯗꯤ ꯑꯩꯈꯣꯏ 0ꯗ ꯀꯩꯅꯣ ꯇꯧꯗꯕꯤꯗ ꯃꯈꯥꯗ ꯑꯩꯈꯣꯏ ꯎꯜꯇꯥꯗ ꯃꯥꯒꯤ ꯉꯁꯥꯏꯒꯤ 2, 4, 3, 6 ꯍꯥꯏꯅ ꯆꯠꯄ ꯃꯍꯨꯠꯇ 1, 3 ꯍꯥꯏꯅ ꯆꯠꯂꯛꯀꯗꯧꯕ꯫ 1, 3 ꯍꯥꯏꯅ ꯑꯗꯨꯝ ꯆꯠꯄꯁꯤ 1, 3, 5, 6, ꯑꯗꯒꯤ 7 ꯍꯥꯏꯅ ꯑꯗꯨꯝ ꯆꯠꯂꯛꯀꯅꯤ꯫ ꯑꯗꯨꯅ ꯁꯤꯅ ꯂꯣꯋꯔ, ꯁꯤꯁꯤꯅ ꯑꯩꯈꯣꯏꯅ, ꯁꯤ ꯗꯤꯇꯦꯜ ꯑꯣꯏꯅ ꯂꯩ, ꯈꯔ ꯆꯪꯉꯅꯤ ꯁꯤꯕꯨꯗꯤ ꯑꯦꯛꯁꯄ꯭ꯂꯦꯟ ꯇꯧꯕꯗ꯫ ꯑꯗꯣ ꯁꯤꯃ ꯂꯩ, ꯁꯤꯃ ꯄ꯭ꯔꯣꯒ꯭ꯔꯦꯁꯤꯞ ꯊꯝꯕꯤꯌꯨ, ꯃꯔꯝꯗꯤ ꯑꯩꯈꯣꯏꯗꯤ ꯁꯤ HD ꯂꯥꯛꯑꯕꯅꯤꯅ ꯑꯩꯈꯣꯏꯗꯤ ꯑꯌꯥꯝꯕ ꯃꯇꯝꯗ ꯄ꯭ꯔꯣꯒ꯭ꯔꯦꯁꯤꯞ ꯁ꯭ꯀꯦꯟ ꯑꯣꯏꯈ꯭ꯔꯅꯤ꯫ ꯃꯥꯗꯤ ꯍꯥꯏꯗꯤ ꯄꯨꯂꯞ ꯑꯣꯏꯅ 1, 2, 3, 4, 5 ꯍꯥꯏꯅ ꯔꯤꯗꯤꯡ ꯂꯥꯛꯑꯦ ꯃꯥꯒꯤ ꯀꯩꯅꯣꯁꯦ, ꯁ꯭ꯀꯦꯟꯁꯦ, ꯍꯥꯏꯗꯤ ꯃꯥꯒꯤ ꯃꯣꯅꯤꯇꯔꯗ ꯁ꯭ꯀꯦꯟ ꯇꯧꯕꯁꯦ꯫ ꯗꯤꯁꯄ꯭ꯂꯦ ꯐ꯭ꯔꯦꯝ ꯔꯦꯠꯁꯤ ꯊꯝꯕꯤꯔꯣ, ꯁꯤ ꯑꯗꯨꯝ ꯑꯇꯩ ꯄꯥꯏꯕꯤꯔꯨꯅꯨ꯫ ꯃꯈꯥꯁꯤꯗ ꯑꯩꯈꯣꯏꯅ ꯐꯤꯂꯝꯒꯨꯝꯕ ꯁꯨꯕꯗ, 16 mm, 35 mm ꯐꯤꯂꯝ ꯁꯨꯕ ꯀꯥꯟꯗ ꯑꯩꯈꯣꯏꯅ ꯐꯤꯂꯝꯗꯒꯤ ꯑꯩꯈꯣꯏꯅ ꯗꯥꯇꯥ ꯁ꯭ꯀꯦꯟ ꯂꯥꯛꯑ ꯃꯇꯨꯡꯗ ꯑꯩꯈꯣꯏꯅ DPX file ꯄꯨꯁꯤꯜꯂ ꯃꯇꯨꯡꯗ ꯑꯩꯈꯣꯏꯅ EDL, editor decision list ꯂꯥꯛꯑ ꯃꯇꯨꯡꯗ ꯑꯩꯈꯣꯏꯅ ꯐꯤꯂꯝꯗ ꯇꯥꯔꯤꯕ ꯀꯩꯅꯣꯁꯤꯒꯤ ꯃꯥꯟꯅꯅꯕꯒꯤꯗꯃꯛꯇ, ꯃꯥꯒꯤ ꯇꯥꯏꯝ ꯀꯣꯗꯇꯣ ꯃꯥꯟꯅꯅꯕꯒꯤꯗꯃꯛꯇ ꯑꯩꯈꯣꯏꯅ ꯑꯗꯨꯗ ꯁꯨꯕꯅꯤ ꯗꯤꯁꯄ꯭ꯂꯦꯁꯦ꯫ ꯑꯗꯨꯒ ꯀꯂꯔ ꯁ꯭ꯄꯦꯁꯁꯤꯗꯤ ꯔꯦꯛ 709 ꯊꯝꯕꯤꯌꯨ꯫ ꯑꯣꯜꯃꯣꯁ ꯁꯤ ꯇꯨ 100ꯀꯁꯤꯗꯤ ꯊꯝꯕꯤꯔꯨꯔꯅꯨ꯫ ꯑꯁꯤꯅ ꯍꯥꯏꯄꯔ ꯂꯣ ꯒꯥꯃꯥ ꯍꯥꯏꯕꯅꯤ, HLGꯁꯦ꯫ ꯑꯁꯤꯒꯨꯝꯕꯁꯤꯗꯤ ꯑꯩꯈꯣꯏꯅ ꯗꯤꯁꯄ꯭ꯂꯦꯁꯦ ꯑꯩꯈꯣꯏ ꯑꯌꯥꯝꯕ ꯁꯤꯐꯥꯏꯁꯤꯡꯁꯤ ꯁ꯭ꯇꯦꯟꯗꯔꯠ 709 ꯉꯥꯛꯇꯅꯤ꯫ ꯑꯩꯈꯣꯏ ꯗꯥꯏꯅꯥꯃꯤꯛ ꯔꯦꯟꯖ ꯋꯥꯡꯕ ꯑꯩꯈꯣꯏ ꯗꯤꯁꯄ꯭ꯂꯦꯁꯦ ꯀꯌꯥ ꯄꯥꯏꯅꯗꯦ ꯃꯤꯁꯤꯡꯁꯦ꯫ ꯑꯣꯇꯣ ꯇꯣꯟ ꯃꯦꯄꯤꯡꯁꯦ ꯊꯝꯕꯤꯔꯁꯨ ꯌꯥꯏ, ꯊꯝꯕꯤꯗ꯭ꯔꯁꯨ ꯌꯥꯏ꯫ ꯑꯗꯣ ꯑꯩꯒꯤꯗꯤ ꯊꯝꯒꯜꯂꯦ, ꯀꯩꯅꯣꯗꯣ ꯊꯝꯗ꯭ꯔꯁꯨ ꯌꯥꯏꯀꯣ ꯁꯦ꯫ ꯀꯩꯅꯣꯗ ꯑꯩ ꯁꯤ ꯃꯇꯥꯡꯗꯁꯨ ꯍꯥꯏꯖꯈ꯭ꯔꯦ, ꯀꯂꯔ ꯁꯦꯝꯕꯗ ꯍꯣꯔꯦꯟ ꯗꯔꯀꯥꯔ ꯇꯥꯔꯛꯄ ꯌꯥꯎꯋꯦ, ꯑꯗꯨ ꯀꯥꯟꯗ ꯁꯤꯖꯤꯟꯅꯕꯅꯤ꯫ ꯑꯗꯣ ꯍꯧꯖꯤꯛꯀꯤ ꯑꯣꯏꯅ ꯗꯔꯀꯥꯔ ꯇꯥꯗꯦ, ꯑꯗꯨ ꯊꯝꯗ꯭ꯔꯁꯨ ꯌꯥꯔꯦ꯫ ꯑꯗꯨ ꯁꯤ ꯀꯣꯟꯅ ꯃꯥꯒꯤ ꯂꯨꯃꯦꯇ꯭ꯔꯤꯒꯤ ꯄꯦꯅꯦꯜꯗ ꯑꯗꯨꯝ ꯌꯥꯎꯖꯔ ꯂꯩꯔꯕꯅꯤ꯫ ꯑꯣꯗꯤꯑꯣ ꯁꯦꯝꯄꯜ ꯔꯦꯠꯁꯦ 48 ꯊꯝꯕꯤꯌꯨ꯫ ꯃꯌꯥꯝꯅꯗꯤ ꯑꯩꯈꯣꯏ ꯁꯤꯗ ꯇꯧꯕꯁꯦ 4400ꯗ ꯊꯝꯅꯩ ꯑꯌꯥꯝꯕꯅ꯫ ꯁꯤ 4400ꯒꯤ ꯀ꯭ꯋꯥꯂꯤꯇꯤꯁꯦ MP3 ꯀ꯭ꯋꯥꯂꯤꯇꯤꯅꯤ꯫ 48ꯁꯤꯅ ꯑꯩꯈꯣꯏꯅ ꯕ꯭ꯔꯣꯗꯀꯥꯁ ꯁ꯭ꯇꯦꯟꯗꯔꯠ ꯀ꯭ꯋꯥꯂꯤꯇꯤ ꯀꯧꯋꯦ꯫ ꯃꯈꯥ ꯇꯥꯕꯁꯤꯅ ꯌꯥꯝ ꯊꯤꯅ ꯍꯥꯏ ꯁ꯭ꯇꯦꯟꯗꯔꯠꯅꯤ꯫ ꯃꯣꯏꯗꯤ ꯗꯣꯜꯕꯤ ꯑꯦꯠꯃꯣꯁꯀꯨꯝꯕ ꯑꯆꯧꯕ ꯁꯤꯅꯦꯃꯥꯗ, ꯏꯟꯗꯤꯌꯟ ꯁꯤꯅꯦꯃꯥꯗꯐꯥꯎ, ꯕꯣꯂꯤꯋꯨꯗꯇ ꯑꯃꯅꯤꯗ ꯉꯥꯏꯔꯤ ꯃꯣꯏ ꯁꯤꯗ ꯇꯧꯔꯒ ꯏꯁꯩꯒ ꯊꯥꯗꯣꯔꯛꯄ 128K ꯐꯥꯎ, ꯀꯩꯅꯣ, ꯍꯥꯏꯗꯤ ꯁꯤ ꯀꯩꯅꯣ ꯐꯥꯎꯗ, ꯃꯦꯒꯥꯍꯔꯠꯁ ꯐꯥꯎꯗ ꯁꯦꯝꯕ ꯏꯁꯩ ꯌꯥꯎꯋꯦ꯫ ꯃꯣꯏꯗꯤ ꯏꯁꯩ ꯁꯦꯀꯦꯟ ꯑꯃꯗ 1 GBꯒ ꯌꯧꯕ ꯌꯥꯎꯋꯦ, ꯀꯩꯅꯣ, ꯑꯩꯈꯣꯏ ꯃꯥꯒꯤ ꯀꯩꯅꯣꯁꯦ, ꯁꯦꯝꯄꯜ ꯀꯩꯅꯣꯁꯦ꯫ ꯑꯗꯨꯅ ꯃꯣꯏꯗꯤ ꯌꯥꯝ ꯆꯥꯎꯔꯛꯑꯅꯤ꯫ ꯑꯣꯗꯤꯑꯣ ꯁꯦꯝꯄꯜ ꯔꯦꯠ ꯁꯤꯗꯤ ꯄꯥꯏꯕꯤꯗ꯭ꯔꯁꯨ ꯌꯥꯔꯦ, ꯁꯤ ꯑꯗꯨꯝ ꯊꯝꯕꯤꯈ꯭ꯔꯣ꯫ ꯑꯗꯨꯒ ꯁꯤꯁꯤ ꯄ꯭ꯔꯤꯚ꯭ꯌꯨꯁꯦ ꯑꯩꯈꯣꯏꯅ ꯀꯦꯁ, ꯃꯥꯏ ꯀꯦꯆꯤ ꯐꯥꯏꯜ ꯍꯥꯏꯒꯗ꯭ꯔꯥ, ꯃꯥꯏ ꯀꯩꯅꯣꯁꯦ ꯑꯩꯈꯣꯏꯅ ꯄ꯭ꯔꯤꯚ꯭ꯌꯨ ꯇꯧꯕꯗ ꯅꯨꯡꯉꯥꯏꯅꯕꯒꯤꯗꯃꯛꯇ ꯃꯈꯜ ꯑꯅꯤ ꯂꯩ, ꯑꯍꯨꯝ ꯊꯣꯛꯂꯛꯄꯁꯨ ꯌꯥꯏ꯫ ꯃꯦꯛꯀꯨꯝꯕꯗꯗꯤ ꯎꯜꯇꯥ ꯊꯣꯛꯂꯛꯀꯅꯤꯀꯣ, ꯃꯦꯛ ꯄꯥꯏꯕ ꯃꯤꯈꯩꯒꯤꯅ꯫ ꯀ꯭ꯋꯤꯛ ꯇꯥꯏꯝ ꯄ꯭ꯂꯦꯌꯔ ꯍꯥꯞꯄ ꯃꯤꯒꯤꯁꯨ ꯅꯨꯡꯉꯥꯏꯅ, ꯍꯥꯞꯇꯕꯒꯤꯁꯨ ꯑꯗꯨꯝ ꯀꯩꯁꯨ ꯀꯥꯏꯗꯦ, ꯍꯥꯞꯄꯒꯗꯤ ꯌꯥꯝ ꯐꯩ꯫ ꯀ꯭ꯋꯤꯛ ꯇꯥꯏꯝꯗ ꯁꯨꯕꯁꯤꯅ ꯅꯨꯡꯉꯥꯏꯕ ꯑꯃꯅ, ꯑꯩꯈꯣꯏꯅ ꯄꯣꯠꯁꯤꯡꯁꯦ ꯃꯈꯜ ꯑꯣꯞꯁꯟ ꯈꯔ ꯌꯥꯝ ꯊꯣꯛꯂꯛꯀꯅꯤ꯫ ꯄ꯭ꯔꯣꯔꯦꯁꯀꯤ 422 ꯀ꯭ꯋꯥꯂꯤꯇꯤ ꯂꯩꯔꯦ, ꯍꯥꯏ ꯀ꯭ꯋꯥꯂꯤꯇꯤ ꯑꯅꯤꯁꯨ ꯀ꯭ꯋꯥꯂꯤꯇꯤ ꯂꯩꯔꯦ, ꯁꯤꯅ ꯈꯔ ꯀ꯭ꯋꯥꯂꯤꯇꯤ ꯍꯟꯊꯔꯅꯤ, ꯄ꯭ꯔꯣꯛꯁꯤ ꯂꯥꯛꯑꯅꯤ꯫ 444, 444ꯁꯤꯅ ꯑꯩꯈꯣꯏ ꯀꯂꯔ ꯁꯕ ꯁꯦꯝꯄ꯭ꯂꯤꯡꯗ 444 ꯁꯤꯅ ꯈ꯭ꯋꯥꯏꯗꯒꯤ ꯐꯩ꯫ ꯐꯕꯗꯤ ꯃꯥꯗꯤ ꯑꯩꯈꯣꯏꯅ ꯔꯦꯗꯀꯨꯝꯕ ꯌꯥꯝ ꯆꯥꯎꯅ ꯀꯥꯞꯄꯛꯄ, ꯑꯩꯈꯣꯏ ꯔꯣꯗ ꯀꯥꯞꯄꯛꯄ ꯃꯇꯝꯗ ꯁꯤ 444ꯁꯦ ꯃꯇꯣꯝꯇ ꯐꯪꯖꯔꯛꯀꯅꯤ, ꯅꯠꯇ꯭ꯔꯗꯤ ꯁꯨꯡꯐꯪ ꯐꯪꯉꯣꯏ꯫ ꯑꯗꯨꯒ ꯑꯩꯈꯣꯏ DNxHDꯁꯦ ꯑꯩꯈꯣꯏꯅ ꯁꯤ ꯑꯁꯦꯡꯕꯀꯤꯗꯤ ꯑꯩꯈꯣꯏ ꯋꯤꯟꯗꯣꯁꯀꯤꯗꯤ ꯁꯤꯗ ꯁꯤ ꯄꯣꯠꯁꯦ ꯊꯝꯒꯗꯧꯕꯅꯤ꯫ ꯑꯗꯨꯕꯨ ꯑꯩꯈꯣꯏꯅ ꯁ꯭ꯄꯦꯁ ꯌꯥꯝ ꯂꯧꯗꯅꯕꯒꯤꯗꯃꯛꯇ H.264ꯗ ꯑꯌꯥꯝꯕ ꯃꯇꯝ ꯊꯝꯃꯦ꯫ ꯃꯥꯅ ꯀꯝꯄ꯭ꯔꯦꯁꯟ ꯂꯩꯔꯒ ꯁꯤꯒꯨꯝꯕꯁꯤꯅ ꯀꯝꯄ꯭ꯔꯦꯁꯟ ꯈꯔ ꯂꯩ, ꯍꯥꯏꯗꯤ ꯁꯥꯏꯖ ꯈꯔ ꯄꯤꯛꯑꯦꯕ꯫ ꯑꯗꯣ ꯁꯨꯃꯥꯏꯅ ꯊꯝꯕꯤꯒꯦ ꯍꯥꯏꯕ ꯑꯃ, ꯁ꯭ꯄꯦꯁ ꯂꯩꯔꯒꯗꯤ, ꯂꯩꯇ꯭ꯔꯒꯅ ꯁꯤ ꯑꯗꯨꯝ ꯊꯝꯕꯤꯌꯨ, MPEGꯁꯤꯗ꯫ ꯁꯤꯗ MPEG ꯊꯝꯕꯤꯌꯨ, ꯃꯥꯗꯤ ꯀ꯭ꯋꯥꯂꯤꯇꯤ ꯀꯩꯁꯨ ꯑꯩꯈꯣꯏꯒꯤ ꯌꯥꯝ ꯁꯥꯏꯖ ꯂꯧꯕ ꯅꯠꯇꯦ꯫ ꯑꯗꯨꯒ ꯁꯤꯁꯤꯃ ꯃꯌꯥꯝꯒꯤ ꯀꯩꯅꯣꯗ ꯂꯩꯔꯦ꯫ ꯑꯩꯒꯤ ꯒ꯭ꯔꯥꯐꯤꯛ ꯀꯥꯔꯠꯇꯣ ꯐꯔꯒꯗꯤ ꯁꯤ ꯑꯣꯟ ꯇꯧꯕꯤꯌꯨ, ꯀꯩꯁꯨ ꯀꯥꯏꯗꯦ꯫ ꯀ꯭ꯋꯥꯂꯤꯇꯤꯗꯣ ꯍꯌꯦꯡ ꯃꯤꯠꯅꯗꯤ ꯎꯕꯗꯗꯤ ꯈꯪꯗꯕꯅꯤ ꯀꯌꯥꯝ ꯀꯟꯅ ꯃꯥꯅ ꯍꯦꯟꯕꯒꯦ ꯀ꯭ꯋꯥꯂꯤꯇꯤꯁꯦ꯫ ꯑꯗꯣ ꯃꯅꯨꯡꯗꯗꯤ ꯃꯥꯒꯤ ꯀꯩꯅꯣꯗꯗꯤ ꯍꯦꯟꯖꯕ, ꯃꯥꯒꯤ ꯀꯂꯔꯒꯤ ꯏꯟꯐꯣꯔꯃꯦꯁꯟ ꯃꯥꯅ ꯍꯦꯟꯕ, ꯃꯥꯒꯤ ꯇꯧꯕꯁꯦ ꯔꯦꯟꯗꯔ ꯄꯤꯊꯣꯛꯄꯗ ꯈꯤꯇꯪꯗ ꯑꯣꯏꯔꯁꯨ ꯈꯪꯉꯦ, ꯃꯤꯠꯅ ꯌꯦꯡꯕꯗꯗꯤ ꯀꯌꯥ ꯈꯪꯕ ꯉꯝꯗꯦ꯫ ꯑꯗꯣ ꯁꯤ ꯑꯗꯨꯝ ꯑꯣꯟ ꯇꯧꯕꯤꯔꯁꯨ ꯌꯥꯔꯦ, ꯁꯤ ꯒ꯭ꯔꯥꯐꯤꯛ ꯀꯥꯔꯠ ꯑꯐꯕ ꯂꯩꯔꯒꯗꯤ꯫ ꯁꯤꯃ ꯂꯩꯔꯦ꯫ ꯁꯤ ꯄꯣꯠꯁꯦ ꯑꯩꯅ ꯁꯦꯞ ꯇꯧꯁꯤꯟꯕ ꯌꯥꯏ, ꯃꯃꯤꯡ ꯑꯃ ꯊꯣꯜꯂꯒ꯫ ꯉꯁꯥꯏꯒꯤ ꯇꯥꯏꯞꯇ ꯑꯩꯅ ꯁꯤ ꯇ꯭ꯔꯥꯏ ꯍꯥꯏꯅ ꯊꯣꯟꯒꯦꯔꯥ, ꯅꯠꯇ꯭ꯔꯒ ꯑꯩꯈꯣꯏꯅ ꯁꯤ ꯑꯩꯒꯤ ꯀꯩꯅꯣꯝ ꯍꯥꯏ, DS ꯍꯥꯏꯅ ꯊꯣꯟꯒꯦꯔꯥ, ꯀꯩꯅꯣ, ꯗꯤꯖꯤꯇꯦꯜ ꯁ꯭ꯇꯨꯗꯤꯑꯣ ꯀꯥꯏ ꯃꯃꯤꯡ ꯀꯩꯅꯣꯝ ꯊꯣꯟꯖꯟꯕꯤꯒꯦꯔꯥ, ꯁꯤ ꯁꯦꯞ ꯇꯧꯒꯦꯔꯥ, ꯅꯠꯇ꯭ꯔꯒ ꯁꯤꯁꯦ ꯑꯩꯅ ꯁꯤꯅ DSLRꯒꯤꯗꯃꯛꯇꯅꯤ ꯀꯥꯏ ꯈꯔ ꯊꯥꯖꯤꯟꯒꯦꯔꯥ, ꯊꯥꯔꯒ ꯁꯤ ꯑꯣꯀꯦ ꯁꯦꯞ ꯇꯧꯕꯤꯕ ꯃꯇꯝꯗ ꯁꯤꯁꯦ ꯀꯁꯇꯝꯅ ꯊꯣꯛꯂꯛꯀꯅꯤ, ꯃꯥꯒꯤ ꯁꯤꯗ ꯑꯗꯨꯝ ꯊꯣꯛꯆꯔꯛꯀꯗꯕꯅꯤ꯫ ꯃꯥꯁꯤ ꯊꯣꯛꯆꯔꯦ, DS ꯍꯥꯏꯅ ꯁꯨꯃꯥꯏꯅ ꯊꯣꯛꯂꯛꯀꯗꯕꯅꯤ꯫ ꯁꯨꯃꯥꯏꯅ ꯇꯧꯕ ꯑꯃ꯫ ꯑꯗꯒꯤ ꯇ꯭ꯔꯦꯛꯁꯤꯁꯨ ꯍꯥꯏꯖꯔꯛꯀꯦ꯫ ꯁꯤꯁꯦ ꯁꯦꯞ ꯇꯧꯔꯁꯨ ꯌꯥꯏ, ꯇꯧꯗ꯭ꯔꯁꯨ ꯌꯥꯏ, ꯇꯧꯕ ꯃꯇꯝꯗꯅ ꯑꯩ ꯃꯁꯥꯒꯤ ꯄ꯭ꯔꯤꯁꯦꯠ ꯊꯣꯛꯆꯔꯛꯀꯅꯤ ꯍꯥꯏꯕꯅꯤ꯫ ꯇ꯭ꯔꯦꯛꯁꯤꯗꯅ ꯃꯥꯁꯇꯔꯁꯦ ꯁ꯭ꯇꯤꯔꯤꯑꯣ ꯊꯝꯕꯤꯌꯨ꯫ ꯁꯤ ꯃꯌꯥꯝ ꯁꯣꯏꯅꯔꯛꯄ ꯌꯥꯎꯕꯅꯦ ꯈꯔ ꯑꯗꯨꯝ꯫ 5.1 ꯊꯝꯕꯤꯔꯨꯅꯨ꯫ 5.1ꯁꯤꯗꯤ ꯑꯩꯈꯣꯏ 5.1ꯗ ꯑꯩꯈꯣꯏꯅ ꯗꯥꯎꯟ ꯃꯤꯛꯁ ꯅꯠꯇ꯭ꯔꯒ ꯑꯞ ꯃꯤꯛꯁ ꯇꯧꯔ ꯃꯇꯝꯒꯨꯝꯕꯗ ꯁꯤꯖꯤꯟꯅꯩ꯫ ꯃꯜꯇꯤ ꯆꯦꯅꯦꯜꯁꯤ ꯑꯩꯈꯣꯏꯅ 7.1, 5.1 ꯅꯠꯇ꯭ꯔꯒ ꯑꯩꯈꯣꯏꯅ ꯂꯦꯐ ꯔꯥꯏꯠ ꯇꯣꯉꯥꯟꯅ ꯑꯩꯈꯣꯏꯅ ꯆꯦꯅꯦꯜꯒꯤ ꯄꯤꯕ ꯃꯇꯝꯗ ꯑꯩꯈꯣꯏꯅ ꯇꯣꯉꯥꯟꯅ ꯆꯦꯅꯦꯜ, ꯁꯤꯒꯤ ꯀꯩꯅꯣꯒꯤ ꯆꯦꯅꯦꯜ ꯃꯤꯛꯁ ꯇꯧꯕ ꯑꯃꯒ ꯑꯟꯃꯤꯛꯁ ꯅꯠꯇꯕ ꯇꯣꯉꯥꯟꯅ ꯆꯦꯅꯦꯜ ꯄꯤꯔꯛꯑꯣ ꯀꯥꯏ ꯍꯥꯏꯔꯛꯄ ꯀꯥꯟꯗ ꯑꯩꯈꯣꯏ ꯁꯤꯖꯤꯟꯅꯅꯤ ꯁꯤꯒꯨꯝꯕꯁꯤꯅ꯫ ꯍꯥꯏꯗꯤ ꯆꯦꯅꯦꯜ ꯑꯃꯗ ꯑꯣꯗꯤꯑꯣꯒꯤ ꯇ꯭ꯔꯦꯛ ꯑꯃꯗꯅ ꯃꯣꯅꯣ ꯑꯣꯏꯕ ꯗꯥꯏꯂꯣꯛ ꯉꯥꯛꯇ ꯑꯣꯏꯍꯟꯕ, ꯑꯗꯨꯒ ꯇ꯭ꯔꯦꯛ ꯑꯃꯗꯅ ꯃ꯭ꯌꯨꯖꯤꯛ ꯉꯥꯛꯇ, ꯇ꯭ꯔꯦꯛ ꯑꯃꯗꯅ ꯐꯣꯂꯤ ꯉꯥꯛꯇ ꯑꯣꯏꯍꯟꯕ ꯃꯇꯝꯗ ꯑꯩꯈꯣꯏꯅ ꯃꯜꯇꯤ ꯆꯦꯅꯦꯜꯁꯦ ꯁꯤꯖꯤꯟꯅꯩ꯫ ꯃꯣꯅꯣꯁꯤꯅ ꯑꯩꯈꯣꯏꯅ ꯗꯕꯤꯡ, ꯗꯥꯏꯔꯦꯛ ꯄ꯭ꯔꯤꯃꯤꯌꯔꯁꯤꯗ ꯗꯕꯤꯡ ꯂꯧꯒꯦ ꯍꯥꯏꯔ ꯀꯥꯟꯗ ꯑꯗꯨꯝ ꯃꯣꯅꯣꯒꯨꯝꯕ ꯁꯤꯖꯤꯟꯅꯩ, ꯑꯗꯨꯒꯨꯝꯕꯗ ꯁꯤꯖꯤꯟꯅꯩ꯫ ꯅꯠꯇ꯭ꯔꯒ ꯃꯣꯅꯣꯁꯤꯗꯤ ꯀꯌꯥ ꯁꯤꯖꯤꯟꯅꯗꯦ, 5.1 ꯁꯤꯖꯤꯟꯅꯗ꯭ꯔꯦ ꯄꯥꯛꯅ ꯑꯩꯈꯣꯏ ꯁꯤꯗꯗꯤ꯫ ꯁ꯭ꯇꯤꯔꯤꯑꯣ ꯊꯝꯕꯤꯌꯨ ꯑꯗꯨꯝ꯫ ꯑꯗꯨꯒ ꯁꯤꯗꯩꯁꯤꯗ ꯑꯩꯈꯣꯏꯅ ꯄ꯭ꯂꯁ ꯃꯥꯏꯅꯁ ꯂꯩꯕꯁꯦ, ꯄ꯭ꯂꯁꯁꯦ ꯑꯦꯗ ꯇꯧꯕ ꯌꯥꯅꯤꯀꯣ꯫ ꯁꯤꯗ ꯄ꯭ꯂꯁꯁꯦ ꯀꯥꯞꯄ ꯃꯇꯝꯗ ꯑꯩ ꯆꯦꯅꯦꯜꯁꯦ ꯑꯃ ꯑꯦꯗ ꯇꯧꯔꯦ꯫ ꯁꯤꯗ ꯆꯦꯅꯦꯜꯁꯦ ꯑꯦꯗ ꯇꯧꯕ ꯌꯥꯏ꯫ ꯆꯦꯅꯦꯜꯁꯦ ꯑꯦꯗ ꯇꯧꯕꯁꯦ ꯑꯩꯅ ꯑꯃꯨꯛ ꯆꯦꯅꯦꯜꯁꯦ ꯇꯣꯉꯥꯟꯅ ꯑꯣꯗꯤꯑꯣ 1ꯒ ꯑꯣꯗꯤꯑꯣ 2ꯁꯦ, ꯑꯣꯗꯤꯑꯣ 1ꯁꯤꯅ ꯁꯨꯃꯥꯏꯅ ꯂꯩꯕ ꯃꯇꯝꯗ ꯂꯦꯐꯀꯤꯗ ꯆꯠꯀꯅꯤ, ꯁꯤꯅ ꯔꯥꯏꯠ ꯆꯠꯀꯅꯤ꯫ ꯁꯨꯃꯥꯏꯅ ꯑꯩꯈꯣꯏꯅ ꯂꯦꯐ ꯅꯠꯇ꯭ꯔꯒ ꯔꯥꯏꯠ ꯍꯥꯏꯅ ꯆꯦꯅꯦꯜ ꯑꯃꯅ, ꯍꯥꯏꯗꯤ ꯃꯣꯅꯣ ꯉꯥꯛꯇ ꯂꯥꯛꯄ ꯃꯇꯝꯗ, ꯏꯁꯥꯅ ꯉꯥꯎꯕꯤꯔꯒꯁꯨ ꯁꯦꯟꯗꯔꯁꯦ ꯑꯩ ꯁꯨꯃꯥꯏꯅ ꯃꯣꯅꯣ ꯊꯝꯈ꯭ꯔꯦ, ꯁꯤꯁꯨ ꯃꯣꯅꯣ ꯊꯝꯃꯦ, ꯁꯣꯔꯤ, ꯃꯣꯅꯣ ꯊꯝꯃꯀꯥꯟꯗ, ꯃꯣꯅꯣ ꯍꯥꯏꯁꯤꯗꯤ ꯃꯉꯣꯟꯗ ꯁ꯭ꯇꯦꯔꯤꯑꯣ ꯂꯦꯚꯦꯜ ꯈꯔ ꯌꯥꯎꯗ꯭ꯔꯕꯅꯤꯅ ꯑꯩꯅ ꯇ꯭ꯔꯦꯛ ꯑꯃꯗꯅ ꯃꯣꯅꯣꯒꯤ ꯑꯩꯈꯣꯏꯒꯤ ꯂꯦꯐ ꯁ꯭ꯄꯤꯀꯔ ꯊꯝꯃꯦ, ꯑꯃꯅ ꯔꯥꯏꯠ ꯊꯝꯃꯦ, ꯁꯨꯃꯥꯏꯅ ꯊꯝꯕꯁꯨ ꯌꯥꯏ꯫ ꯑꯗꯨ ꯅꯠꯇ꯭ꯔꯒꯅ ꯀꯩꯝ ꯇꯧꯕꯤꯔꯣꯏ ꯍꯥꯏꯔꯒꯅ ꯑꯗꯨꯝ ꯁ꯭ꯇꯦꯟꯗꯔ ꯊꯝꯕꯤꯔꯁꯨ ꯌꯥꯔꯦ, ꯁ꯭ꯇꯦꯟꯗꯔ ꯊꯝꯕꯤꯔꯁꯨ ꯌꯥꯔꯦ꯫ ꯑꯗꯨꯒ ꯂꯥꯁꯇ ꯃꯥꯒꯤ ꯁꯤꯁꯦ ꯑꯗꯨꯝ ꯁꯤ ꯊꯝꯕꯤꯌꯨ, 0ꯗ, ꯁꯤ 0ꯗ ꯑꯗꯨꯝ ꯊꯝꯕꯤꯌꯨ, ꯀꯩꯁꯨ ꯀꯥꯏꯗꯦ꯫ ꯅꯠꯇ꯭ꯔꯒ ꯑꯩꯈꯣꯏ ꯏꯆꯝ ꯆꯝꯅ ꯍꯧꯖꯤꯛꯀꯤ ꯑꯣꯏꯅꯗꯤ ꯕꯦꯁꯤꯛꯅꯤꯅ, ꯑꯗꯣ ꯑꯩ ꯏꯟꯐꯣꯔꯃꯦꯁꯟ ꯄꯤꯖꯍꯧꯕꯅꯤ꯫ ꯁꯤ ꯑꯩꯈꯣꯏ ꯑꯣꯗꯤꯑꯣ ꯆꯦꯅꯦꯜ ꯀꯌꯥ ꯄꯥꯝꯃꯤ ꯅꯠꯇ꯭ꯔ ꯄꯥꯝꯗꯦ ꯑꯗꯨ ꯂꯩꯖꯕꯒꯤ, ꯑꯗꯨꯒꯤ ꯑꯩꯈꯣꯏꯅ ꯇꯧꯍꯧꯕꯅꯤ꯫ ꯁꯤ ꯄꯣꯠꯁꯦ ꯑꯩꯈꯣꯏꯅ ꯃꯤꯡ ꯊꯣꯟꯕꯤꯕ ꯌꯥꯅꯤꯀꯣ꯫ ꯁꯤꯁꯤꯅ, ꯁꯤꯗ ꯋꯥꯔꯤꯕꯨ ꯁꯤꯗꯅ ꯑꯩꯈꯣꯏꯅ ꯚꯤꯗꯤꯑꯣꯒꯤꯗꯃꯛꯇ ꯂꯥꯛꯄ ꯑꯣꯗꯤꯑꯣ ꯑꯣꯏꯔꯒꯗꯤ ꯁꯦ ꯚꯤꯗꯤꯑꯣ ꯑꯣꯏꯅ ꯊꯣꯜꯂꯒ ꯌꯥꯔꯦ꯫ ꯁꯤꯗꯅ ꯃ꯭ꯌꯨꯖꯤꯛ ꯉꯥꯛꯇ ꯑꯣꯏꯗꯣꯏꯔꯒꯗꯤ ꯁꯤ ꯃ꯭ꯌꯨꯖꯤꯛ ꯍꯥꯏꯅ ꯊꯣꯜꯂꯛꯄ ꯌꯥꯅꯤ꯫ ꯁꯤꯒꯤ ꯀꯥꯟꯅꯕ ꯑꯃꯅ ꯑꯩꯈꯣꯏꯒꯤ ꯁꯤ ꯑꯣꯄꯟ ꯇꯧꯔꯛꯄ ꯃꯇꯝꯗ ꯍꯣꯔꯦꯟ ꯁꯤꯁꯦ ꯇ꯭ꯔꯦꯛꯁꯦ ꯑꯩ ꯑꯗꯨꯝ ꯇꯧꯖꯔꯛꯀꯦ꯫ ꯑꯗꯨ ꯊꯣꯛꯂꯛꯀꯅꯤ ꯁꯤꯗ ꯃꯥꯏ ꯊꯥꯔꯒ꯫ ꯑꯗꯨꯒ VR ꯚꯤꯗꯤꯑꯣꯁꯤꯗꯤ ꯑꯩꯈꯣꯏ ꯁꯤ ꯗꯔꯀꯥꯔ ꯇꯥꯗ꯭ꯔꯦ, ꯃꯔꯝꯗꯤ ꯑꯩꯈꯣꯏ VR virtual ꯔꯤꯌꯦꯂꯤꯇꯤꯒꯤ ꯀꯩꯅꯣꯁꯦ ꯁꯤꯖꯤꯟꯅꯗꯕꯅꯤꯅ꯫ ꯍꯧꯖꯤꯛ ꯁꯤ ꯄꯣꯠꯁꯦ ꯑꯩ ꯚꯤꯗꯤꯑꯣ ꯇ꯭ꯔꯦꯛ ꯑꯍꯨꯝꯒ ꯂꯩꯀꯣ ꯁꯤꯗ꯫ ꯚꯤꯗꯤꯑꯣ ꯇ꯭ꯔꯦꯛꯁꯨ ꯍꯟꯊꯕ ꯌꯥꯅꯤ, ꯑꯃꯈꯛꯇꯪ ꯊꯝꯒꯦꯁꯨ ꯌꯥꯅꯤꯀꯣ ꯑꯗꯨꯝ꯫ ꯍꯧꯖꯤꯛ ꯑꯩ ꯚꯤꯗꯤꯑꯣ ꯇ꯭ꯔꯦꯛ ꯑꯃ ꯊꯝꯃꯦ, ꯑꯣꯗꯤꯑꯣ ꯇ꯭ꯔꯦꯛ ꯃꯉꯥ ꯊꯝꯃꯦ, ꯑꯃꯅ ꯚꯤꯗꯤꯑꯣ ꯊꯥꯏ, ꯑꯃꯅ ꯃ꯭ꯌꯨꯖꯤꯛ ꯊꯥꯏ꯫ ꯑꯩ ꯁꯤꯁꯦ ꯑꯣꯀꯦ, ꯑꯗꯨꯒ ꯁꯤ ꯃꯃꯤꯡ ꯊꯣꯟꯗ꯭ꯔꯤ, ꯁꯤ ꯊꯣꯟꯕꯤꯌꯨ ꯌꯥꯔꯤ ꯃꯈꯩ꯫ ꯁꯤꯁꯦ ꯑꯩꯅ ꯑꯍꯥꯟꯕꯒꯤ ꯔꯐ ꯀꯠ ꯊꯣꯟꯒꯦꯔꯥ, ꯐꯥꯁ ꯀꯠꯄꯨ ꯍꯥꯏꯒꯦꯔꯥ, ꯍꯧꯖꯤꯛ ꯋꯥꯔꯤꯕꯨ ꯑꯩ ꯐꯥꯁ ꯀꯠ ꯍꯥꯏꯅ ꯊꯣꯟꯖꯔꯦ꯫ ꯁꯤ ꯑꯣꯀꯦ ꯇꯧꯕ ꯃꯇꯝꯗ ꯁꯤꯁꯦ ꯊꯣꯛꯂꯛꯑꯦꯕ꯫ ꯍꯧꯖꯤꯛ ꯊꯣꯛꯂꯛꯄꯁꯦ ꯑꯩ ꯁꯤꯗ ꯎꯗꯦꯕ, ꯑꯩ ꯀꯩꯅꯣ ꯊꯣꯛꯏꯅꯣꯗꯣ꯫ ꯁꯤꯗ ꯆꯤꯡꯊꯔꯀꯥꯟꯗ, ꯁꯤꯗ ꯄꯥꯏꯔꯒ ꯆꯤꯡꯊꯔꯀꯥꯟꯗ ꯑꯩꯅ ꯚꯤꯗꯤꯑꯣ 1 ꯍꯥꯏꯅ ꯚꯤꯗꯤꯑꯣ ꯊꯣꯟꯈꯤꯕ ꯊꯣꯛꯂꯛꯑꯦ꯫ ꯃꯈꯥꯁꯤ ꯆꯤꯡꯊꯔꯀꯥꯟꯗ ꯃ꯭ꯌꯨꯖꯤꯛ ꯊꯣꯛꯂꯛꯑꯦ꯫ ꯑꯇꯩꯁꯤꯅ ꯑꯣꯗꯤꯑꯣ ꯍꯥꯏꯅ ꯂꯩꯔꯝꯃꯅꯤ ꯂꯣꯏꯅꯃꯛ ꯑꯗꯨꯝ꯫ ꯑꯣꯗꯤꯑꯣ 3, 4, 5 ꯍꯥꯏꯅ ꯂꯣꯏ ꯂꯩꯔꯝꯃꯅꯤ ꯈꯜꯂꯦ꯫ ꯁꯤ ꯑꯗꯨꯃꯥꯏꯅ ꯂꯩꯔꯦ꯫ ꯑꯗꯨꯅ ꯁꯤꯒꯤ ꯄꯣꯠꯁꯤ ꯂꯩꯔꯕꯅꯤꯅ ꯍꯧꯖꯤꯛ ꯑꯩ ꯀꯩꯅꯣ ꯁꯦꯠꯇꯤꯡ ꯑꯃ ꯁꯦꯝꯈ꯭ꯔꯦ꯫ ꯍꯧꯖꯤꯛ ꯑꯩ ꯚꯤꯗꯤꯑꯣ ꯀꯃꯥꯏꯅ ꯍꯥꯞꯀꯗꯒꯦ ꯍꯥꯏꯕꯁꯦ ꯑꯃꯨꯛ ꯌꯦꯡꯃꯤꯟꯅꯁꯦ ꯃꯊꯪꯗ꯫